NRC 1951 ꯁꯤꯖꯤꯟꯅꯗꯨꯅ ꯏꯂꯤꯒꯦꯜ ꯏꯃꯤꯒ꯭ꯔꯦꯟꯠꯁ ꯃꯤꯇꯣꯞꯁꯤꯡ ꯈꯟꯗꯣꯛꯑꯕ ꯃꯇꯨꯡꯗ ꯁꯦꯟꯁꯁ ꯑꯣꯄꯔꯦꯁꯟꯁꯤ ꯆꯠꯊꯒꯗꯕꯅꯤ꯫ ꯃꯔꯝꯗꯤ ꯁꯦꯟꯁꯁ ꯑꯣꯄꯔꯦꯁꯟꯁꯤ ꯍꯧꯖꯤꯛ NRC ꯇꯧꯗꯅ ꯆꯠꯊꯈꯤꯕ ꯇꯥꯔꯒꯗꯤ ꯏꯂꯤꯒꯦꯜ ꯏꯃꯤꯒ꯭ꯔꯦꯟꯠꯁꯤꯡꯁꯤ ꯂꯣꯅ ꯌꯥꯕ ꯁꯤꯇꯤꯖꯟ ꯑꯃ ꯑꯣꯏꯈ꯭ꯔꯒꯅꯤ, ꯑꯗꯨꯒ ꯌꯦꯜꯍꯧꯃꯤꯁꯤꯡꯗ ꯑꯆꯧꯕ ꯆꯩꯊꯦꯡ ꯑꯃ ꯄꯤꯔꯒꯅꯤ꯫ ꯑꯗꯨꯅ ꯂꯩꯔꯤꯕ ꯀꯟꯁꯔꯟ ꯑꯣꯊꯣꯔꯤꯇꯤꯗ ꯍꯥꯏꯖꯔꯤ, ꯑꯩꯈꯣꯏꯒꯤ ꯄꯥꯔꯇꯤꯒꯤ, ꯔꯤꯄꯕ꯭ꯂꯤꯀꯟ ꯄꯥꯔꯇꯤ ꯑꯣꯐ ꯏꯟꯗꯤꯌꯥꯒꯤ ꯁꯥꯏꯠꯇꯒꯤ NRC 1951 ꯃꯄꯨꯡ ꯐꯥꯅ ꯁꯤꯖꯤꯟꯅꯔꯒ ꯏꯂꯤꯒꯦꯜ ꯏꯃꯤꯒ꯭ꯔꯦꯟꯠꯁ ꯈꯟꯗꯣꯛꯑꯕ ꯃꯇꯨꯡꯗ ꯁꯦꯟꯁꯁ 2027ꯒꯤ ꯑꯣꯄꯔꯦꯁꯟꯁꯤ ꯍꯧꯒꯗꯕꯅꯤ꯫ ꯇꯁꯦꯡꯅ NRC 1951ꯁꯤ ꯃꯅꯤꯄꯨꯔꯒꯤ ꯑꯍꯥꯟꯕ ꯑꯣꯏꯅ ꯀꯨꯝꯖꯥ 1951ꯗ NRC ꯇꯧꯕꯒꯤ ꯁꯦꯝ ꯁꯥꯕ ꯍꯧꯈ꯭ꯔꯕꯅꯤ꯫ ꯁꯦꯟꯁꯁ ꯑꯣꯄꯔꯦꯁꯟꯒꯤ ꯑꯦꯛꯁꯄꯦꯟꯗꯤꯆꯔ ꯐꯖꯅ ꯀꯥꯏꯊꯣꯛꯄ ꯍꯧꯈ꯭ꯔꯕꯅꯤ꯫ ꯃꯇꯝꯗꯨꯗ ꯁꯤ ꯃꯌꯦꯛ ꯁꯦꯡꯅ RV ꯕꯒꯥꯏꯋꯥꯂꯥꯒꯤ Census of India 1951, volume number 11, Assam, Manipur ꯑꯃꯁꯨꯡ ꯇ꯭ꯔꯤꯄꯨꯔꯥꯒꯤ ꯁꯦꯛꯁꯟꯗ ꯐꯖꯅ ꯃꯌꯦꯛ ꯁꯦꯡꯅ ꯏꯔꯕꯅꯤ꯫ ꯁꯦꯟꯁꯁ ꯑꯣꯐ ꯑꯣꯄꯔꯦꯁꯟ 1951ꯒꯤ ꯆꯥꯗꯤꯡ ꯍꯧꯈ꯭ꯔꯦ, NRC 1951ꯒꯤ ꯁꯦꯝ ꯁꯥꯕ ꯍꯧꯈ꯭ꯔꯦ ꯍꯥꯏꯕꯁꯦ ꯃꯁꯤꯒꯤ ꯂꯥꯏꯔꯤꯛꯁꯤꯗ ꯃꯌꯦꯛ ꯁꯦꯡꯅ ꯏꯔꯕꯅꯦꯕ꯫ ꯑꯗꯨꯒꯤ ꯃꯊꯛꯇ ꯑꯃꯨꯛ 1994ꯗ ꯁ꯭ꯇꯦꯠ ꯒꯣꯔꯃꯦꯟꯠꯒ ꯑꯣꯜ ꯃꯅꯤꯄꯨꯔ ꯁ꯭ꯇꯨꯗꯦꯟꯠꯁ ꯌꯨꯅꯤꯌꯟꯒ ꯈꯨꯌꯦꯛ ꯄꯤꯅꯗꯨꯅ NRC 1951, Census Report 1951, Village Directory 1951 ꯑꯃꯁꯨꯡ ꯏꯂꯦꯛꯇꯣꯔꯦꯜ ꯔꯣꯜ 1948 ꯁꯤꯖꯤꯟꯅꯔꯒ ꯃꯤꯇꯣꯞꯁꯤꯡ ꯈꯟꯗꯣꯛꯄ ꯍꯧꯔꯒꯅꯤ ꯍꯥꯏꯕꯒꯤ ꯑꯦꯒ꯭ꯔꯤꯃꯦꯟꯠ ꯑꯃ ꯑꯩꯈꯣꯏꯒꯤ 1994ꯗ ꯁ꯭ꯇꯦꯠ ꯒꯣꯔꯃꯦꯟꯠ ꯑꯃꯁꯨꯡ ꯑꯣꯜ ꯃꯅꯤꯄꯨꯔ ꯁ꯭ꯇꯨꯗꯦꯟꯠꯁ ꯌꯨꯅꯤꯌꯟꯒ ꯇꯧꯈꯤꯕ ꯂꯩꯔꯕꯅꯦꯕ꯫ ꯃꯤꯇꯣꯞꯁꯤꯡ ꯈꯟꯗꯣꯛꯄ ꯍꯧꯔꯒꯅꯤ, NRC 1951 ꯁꯤꯖꯤꯟꯅꯗꯨꯅ, ꯁꯦꯟꯁꯁ ꯔꯤꯄꯣꯔꯠ 1951 ꯁꯤꯖꯤꯟꯅꯗꯨꯅ, ꯚꯤꯂꯦꯖ ꯗꯥꯏꯔꯦꯛꯇꯣꯔꯤ 1951 ꯁꯤꯖꯤꯟꯅꯗꯨꯅ ꯑꯃꯁꯨꯡ ꯏꯂꯦꯛꯇꯣꯔꯦꯜ ꯔꯣꯜ 1948 ꯁꯤꯖꯤꯟꯅꯗꯨꯅ ꯍꯧꯔꯒꯅꯤ ꯍꯥꯏꯕꯁꯦ 1994ꯗ ꯈꯨꯌꯦꯛ ꯄꯤꯅꯗꯨꯅ ꯍꯧꯔꯒꯅꯤ ꯍꯥꯏꯗꯨꯅ ꯁ꯭ꯇꯦꯠ ꯒꯣꯔꯃꯦꯟꯠꯀꯤ ꯁꯥꯏꯠꯇꯒꯤ ꯂꯩꯈ꯭ꯔꯕꯅꯦꯕ꯫ ꯍꯧꯖꯤꯛꯐꯥꯎ ꯑꯩꯈꯣꯏꯒꯤ ꯑꯁꯤ ꯈꯨꯌꯦꯛ ꯄꯤꯅꯗ꯭ꯔꯤꯕ ꯃꯇꯨꯡꯗꯁꯨ ꯍꯧꯖꯤꯛꯐꯥꯎ ꯁꯤ ꯏꯝꯄ꯭ꯂꯤꯃꯦꯟꯠ ꯇꯧꯕ ꯍꯧꯗ꯭ꯔꯤꯕꯁꯦ ꯀꯔꯤꯒꯤꯅꯣ? ꯃꯤꯇꯣꯞꯁꯤꯡ ꯈꯟꯗꯣꯛꯄ ꯍꯧꯗ꯭ꯔꯤꯕꯁꯦ ꯀꯔꯤꯒꯤꯅꯣ? ꯏꯂꯤꯒꯦꯜ ꯏꯃꯤꯒ꯭ꯔꯦꯟꯠꯁ ꯈꯟꯗꯣꯛꯄꯁꯦ ꯍꯧꯗ꯭ꯔꯤꯕꯁꯦ ꯀꯔꯤꯒꯤꯅꯣ? NRC ꯇꯧꯗ꯭ꯔꯤꯕꯁꯦ, ꯃꯄꯨꯡ ꯐꯥꯅ ꯁꯤꯖꯤꯟꯅꯗꯨꯅ ꯃꯤꯇꯣꯞꯁꯤꯡ ꯈꯟꯗꯣꯛꯄ ꯍꯧꯗ꯭ꯔꯤꯕꯁꯦ ꯀꯔꯤꯒꯤꯅꯣ ꯍꯥꯏꯕꯁꯤꯅꯦ꯫ ꯑꯗꯨꯅ ꯑꯩꯈꯣꯏꯒꯤ ꯇꯁꯦꯡꯅ ꯁꯤꯒꯤ ꯄꯦꯟꯗꯤꯡꯁꯤꯡꯁꯤꯅꯅꯤ ꯑꯩꯈꯣꯏ ꯏꯂꯤꯒꯦꯜ ꯏꯃꯤꯒ꯭ꯔꯦꯟꯠꯁꯀꯤ ꯏꯁꯨ ꯑꯆꯧꯕ ꯑꯃ ꯂꯥꯛꯇꯨꯅ ꯉꯁꯤ ꯃꯅꯤꯄꯨꯔꯗ ꯇꯪꯗꯨ ꯂꯩꯇꯥꯗꯕꯒꯤ ꯉꯁꯤꯒꯤ ꯁꯤꯁꯇꯦꯝꯁꯤꯗ ꯑꯆꯧꯕ ꯑꯃ ꯃꯔꯝ ꯑꯃ ꯑꯣꯏꯔꯤꯕꯁꯦ ꯍꯥꯏꯇꯥꯔꯦ꯫ ꯑꯗꯨꯅ NRC ꯃꯄꯨꯡ ꯐꯥꯅ ꯁꯤꯖꯤꯟꯅꯗꯨꯅ ꯑꯩꯈꯣꯏꯒꯤ ꯁꯦꯟꯁꯁ 2027ꯒꯤ ꯑꯣꯄꯔꯦꯁꯟꯁꯦ ꯇꯧꯕꯤꯌꯨ ꯍꯥꯏꯗꯨꯅ ꯑꯩꯈꯣꯏ ꯄꯥꯔꯇꯤꯒꯤ ꯁꯥꯏꯠꯇꯒꯤ ꯍꯥꯏꯖꯔꯤ꯫